ꯏꯪ ꯀꯨꯝꯖꯥ 1891ꯗ ꯕ꯭ꯔꯤꯇꯤꯁ ꯏꯟꯗꯤꯌꯥꯅ ꯈꯧꯔꯥꯡꯅ ꯉꯥꯏꯔꯛꯂꯕ ꯃꯪꯂꯥꯟ ꯑꯗꯨ ꯃꯪꯐꯥꯎꯅꯍꯟꯈꯤ꯫ ꯏꯟꯗꯤꯌꯥꯅ ꯅꯤꯡꯊꯧ ꯄꯥꯟꯕ ꯂꯩꯕꯥꯛ ꯃꯆꯥ ꯃꯆꯥ ꯑꯣꯏꯗꯨꯅ ꯑꯄꯨꯟꯕ ꯂꯩꯕꯥꯛ ꯑꯃ ꯁꯥꯒꯠꯄ ꯉꯝꯗꯅ ꯃꯥꯒꯤ ꯊꯣꯛꯄ ꯐꯨꯔꯨꯞ ꯅꯥꯏꯔꯒ ꯂꯩꯔꯤꯉꯩ ꯃꯇꯝ ꯑꯗꯨꯗ ꯏꯟꯗꯤꯌꯥꯗ ꯇꯣꯉꯥꯟ ꯇꯣꯉꯥꯟꯕ ꯐꯨꯔꯨꯞꯁꯤꯡꯒꯤ ꯃꯇꯤꯛ ꯃꯊꯧꯅꯥ ꯂꯩꯕ ꯀꯌꯥ ꯑꯃꯅ ꯂꯥꯟꯗꯥꯔꯛꯄꯒꯤ ꯋꯥꯔꯤ ꯁꯤꯡꯕꯨꯜ ꯑꯗꯨꯅ ꯄꯨꯋꯥꯔꯤꯒꯤ ꯃꯊꯨꯞ ꯅꯥꯏꯅ ꯃꯔꯣꯟ ꯂꯩꯈ꯭ꯔꯦ꯫ ꯃꯨꯁꯜꯃꯥꯟꯁꯤꯡꯅ ꯂꯥꯟ ꯇꯥꯔꯛꯇꯨꯅ ꯏꯟꯗꯤꯌꯥꯁꯤ ꯆꯍꯤ ꯀꯌꯥꯅꯣ ꯄꯥꯟꯗꯨꯅ ꯃꯈꯣꯏꯅ ꯁꯦꯝꯒꯠ ꯁꯥꯒꯠꯂꯝꯕ ꯀꯣꯅꯨꯡ ꯂꯥꯟꯕꯟꯗ ꯃꯨꯡꯐꯝ ꯀꯌꯥ ꯑꯃ ꯏꯟꯗꯤꯌꯥꯒꯤ ꯂꯩꯃꯥꯏꯗ ꯉꯁꯤ ꯐꯥꯎꯕ ꯂꯩꯔꯤ꯫ ꯃꯨꯁꯜꯃꯥꯟꯁꯤꯡꯅ ꯏꯟꯗꯤꯌꯥꯒꯤ ꯃꯌꯣꯜ ꯑꯣꯏꯕ ꯂꯝꯗꯝ ꯂꯩꯍꯥꯎ ꯆꯦꯟꯕ ꯃꯐꯝꯁꯤꯡꯗ ꯈꯨꯟꯗꯥ ꯂꯩꯇꯥꯗꯨꯅ ꯂꯩꯕ ꯅꯨꯡꯉꯥꯏꯕ ꯀꯌꯥ ꯑꯃꯗ ꯈꯨꯟꯗꯥꯗꯨꯅ ꯍꯤꯟꯗꯨꯁꯤꯡꯅ ꯃꯥꯂꯦꯝ ꯑꯁꯤꯗ ꯑꯅꯤ ꯁꯨꯗ꯭ꯔꯦ ꯍꯥꯏꯅ ꯈꯟꯖꯕ ꯁ꯭ꯔꯤꯔꯥꯝꯒꯤ ꯂꯥꯏꯁꯪ ꯃꯥꯡꯍꯟ ꯇꯥꯛꯍꯜꯂꯒ ꯕꯥꯕ꯭ꯔꯤ ꯃꯁꯖꯤꯗ ꯁꯥꯈꯤꯕ ꯑꯗꯨ ꯄꯨꯋꯥꯔꯤ ꯑꯁꯤꯕꯨ ꯊꯤꯒꯠꯂꯒ ꯏꯟꯗꯤꯌꯥꯒꯤ ꯈ꯭ꯋꯥꯏꯗꯒꯤ ꯆꯥꯎꯕ ꯔꯥꯝ ꯖꯟꯃꯚꯨꯃꯤ ꯕꯥꯕ꯭ꯔꯤ ꯃꯁꯖꯤꯗ ꯋꯥꯊꯣꯛ ꯑꯣꯏꯗꯨꯅ ꯆꯍꯤ ꯀꯌꯥ ꯂꯥꯛꯄ ꯑꯗꯨ ꯂꯩꯉꯥꯛꯀꯤ ꯊꯧꯁꯤꯟ ꯊꯧꯔꯥꯡꯁꯤꯡ ꯑꯗꯨꯅ ꯂꯤꯟꯁꯨ ꯁꯤꯈ꯭ꯔꯦ, ꯆꯩꯁꯨꯁꯨ ꯇꯦꯛꯈꯤꯗ꯭ꯔꯦ꯫ ꯃꯁꯤꯕꯨ ꯏꯁꯝ ꯁꯝꯅ ꯍꯥꯏꯔꯕꯗ ꯁ꯭ꯔꯤꯔꯥꯝꯒꯤ ꯃꯟꯗꯤꯔꯁꯨ ꯁꯥꯗꯨꯅ ꯂꯥꯏꯅꯤꯡ ꯂꯥꯏꯁꯣꯟꯒꯤ ꯊꯕꯛ ꯍꯧꯈ꯭ꯔꯦ꯫ ꯃꯨꯁꯜꯃꯥꯟꯁꯤꯡꯒꯤꯁꯨ ꯕꯥꯕ꯭ꯔꯤ ꯃꯁꯖꯤꯗ ꯑꯁꯤ ꯁꯥꯅꯕꯒꯤ ꯆꯞ ꯆꯥꯕ ꯃꯐꯝ ꯄꯤꯅꯕ ꯑꯥꯏꯟꯒꯤ ꯑꯣꯏꯕ ꯋꯥꯔꯣꯏꯁꯤꯟ ꯊꯝꯈ꯭ꯔꯦ꯫ ꯃꯨꯁꯜꯃꯥꯟꯁꯤꯡꯒꯤ ꯃꯊꯪꯗ ꯏꯟꯗꯤꯌꯥꯗ ꯕ꯭ꯔꯤꯇꯤꯁꯁꯤꯡꯅ ꯏꯁ ꯏꯟꯗꯤꯌꯥ ꯀꯝꯄꯅꯤ ꯍꯥꯏꯗꯨꯅ ꯀꯔꯕꯥꯔ ꯇꯧꯗꯨꯅ ꯃꯈꯣꯏꯒꯤ ꯑꯣꯏꯕ ꯌꯣꯟꯕ ꯌꯥꯕꯅ ꯌꯣꯟꯕ ꯑꯗꯨꯒ ꯏꯟꯗꯤꯌꯥꯗ ꯊꯣꯛꯄ ꯄꯣꯠꯊꯣꯛ ꯆꯥꯊꯣꯛ ꯀꯌꯥ ꯑꯃꯅ ꯃꯈꯣꯏꯒꯤ ꯁꯦꯟꯗꯣꯡ ꯂꯩꯅ ꯁꯦꯟꯗꯥꯟꯅꯕ ꯂꯝꯕꯤ ꯁꯦꯝꯗꯨꯅ ꯁꯦꯝꯒꯠꯄ ꯁꯥꯒꯠꯄ ꯀꯌꯥ ꯑꯃ ꯇꯧꯔꯒ ꯃꯨꯝꯕꯥꯏ ꯑꯃꯁꯨꯡ ꯀꯣꯜꯀꯇꯥꯗ ꯔꯦꯜ ꯂꯝꯕꯤ ꯁꯦꯝꯗꯨꯅ ꯏꯟꯗꯤꯌꯥꯒꯤ ꯃꯤꯌꯥꯝꯁꯨ ꯀꯥꯟꯅꯕ ꯃꯈꯣꯏꯒꯤ ꯁꯦꯟꯗꯣꯡꯁꯨ ꯇꯥꯟꯐꯝ ꯑꯣꯏꯈꯤꯕꯅꯤ꯫ ꯃꯥꯂꯦꯝ ꯑꯁꯤꯗ ꯂꯩꯔꯤꯕ ꯃꯤꯑꯣꯏꯕꯒ ꯆꯥꯎꯈꯠꯄꯒꯁꯨ ꯄꯟꯈꯩ ꯊꯝꯗꯦ ꯑꯗꯨꯒ ꯃꯥꯡꯈꯤꯕꯁꯨ ꯉꯥꯛꯅꯕ ꯄꯜ ꯑꯃꯠꯇ ꯂꯩꯇꯦ꯫ ꯁꯣꯍꯔ ꯀꯌꯥ ꯑꯃ ꯃꯥꯡꯈꯤꯕ, ꯂꯩꯀꯪꯂꯥ ꯑꯃꯗꯤ ꯃꯤ ꯂꯩꯅꯗꯕ ꯏꯊꯠ ꯀꯌꯥ ꯑꯃꯁꯨ ꯃꯤꯑꯣꯏꯕꯒꯤ ꯃꯤꯇꯥꯟꯐꯝ ꯑꯣꯏꯔꯛꯇꯕ ꯅꯠꯇꯦ꯫ ꯃꯥꯂꯦꯝꯒꯤ ꯐꯖꯕ ꯃꯐꯝꯁꯤꯡ, ꯄꯣꯠꯊꯣꯛ ꯆꯥꯊꯣꯛ ꯂꯩꯕ ꯃꯐꯝ ꯀꯌꯥ ꯑꯃꯗ ꯑꯄꯥꯝꯕ ꯈꯧꯔꯥꯡꯕ ꯀꯌꯥ ꯈꯪꯅ ꯑꯁꯣꯟꯕ ꯑꯀꯟꯕ ꯈꯨꯗꯣꯡ ꯆꯥꯒꯗꯧꯕ ꯑꯣꯏꯖꯕ ꯐꯪꯒꯗꯧꯕ, ꯆꯠꯊꯣꯛ ꯆꯠꯁꯤꯟꯗ ꯑꯄꯟꯕ ꯑꯣꯏꯒꯗꯧꯕ ꯀꯌꯥ ꯑꯁꯤꯕꯨ ꯀꯨꯞꯅ ꯌꯦꯡꯗꯨꯅ ꯊꯕꯛ ꯄꯥꯏꯈꯠꯈꯤꯕ ꯂꯧꯁꯤꯡ ꯂꯩꯕ ꯕ꯭ꯔꯤꯇꯤꯁꯁꯤꯡꯅꯤ꯫ ꯏꯟꯗꯤꯌꯥꯒꯤ ꯃꯤꯑꯣꯏ ꯀꯌꯥ ꯑꯃꯕꯨ ꯇꯣꯠꯅ ꯇꯤꯟꯅꯗꯨꯅ ꯃꯐꯝ ꯑꯁꯤꯗ ꯃꯁꯤ ꯇꯧꯕ ꯌꯥꯏ, ꯃꯐꯝ ꯑꯁꯤꯅ ꯃꯤꯑꯣꯏꯕ ꯃꯈꯜ ꯑꯁꯤ ꯂꯩ ꯈꯪꯅ ꯆꯍꯤ ꯀꯌꯥ ꯑꯃ ꯂꯩꯗꯨꯅ ꯁꯦꯟꯃꯤꯠꯂꯣꯟ ꯂꯩꯉꯥꯛꯂꯣꯟ ꯅꯩꯅꯔꯒ ꯃꯅꯤꯄꯨꯔ ꯑꯁꯤꯗ ꯊꯣꯛꯄ ꯊꯧꯗꯣꯛ ꯋꯥꯊꯣꯛ ꯆꯍꯤ ꯀꯌꯥ ꯑꯃ ꯃꯔꯨꯞ ꯃꯄꯥꯡ ꯑꯣꯏꯅ ꯇꯤꯟꯅꯔꯒ ꯀꯨꯞꯁꯦꯟ ꯁꯦꯟꯅꯔꯒ ꯂꯥꯛꯈꯤꯕꯅꯤ꯫ ꯃꯇꯦꯡ ꯄꯥꯡꯕ ꯌꯥꯕ ꯃꯇꯥꯡꯗꯅ ꯃꯇꯦꯡ ꯄꯥꯡꯁꯤꯟꯕ, ꯈꯨꯗꯣꯡꯆꯥꯕ ꯂꯧꯕ ꯌꯥꯕ ꯃꯇꯥꯡꯗꯅ ꯈꯨꯗꯣꯡꯆꯥꯕ ꯂꯧꯕ, ꯃꯁꯤꯗꯅꯤ ꯃꯩꯇꯩ ꯏꯄꯥ ꯏꯄꯨꯁꯤꯡꯅ ꯍꯥꯏꯕꯤꯔꯝꯕ ꯐꯤꯔꯤꯡꯒꯤ ꯂꯝꯂꯧ ꯍꯩꯕ ꯃꯁꯦꯜꯅꯤ ꯍꯥꯏꯗꯨꯅ ꯍꯥꯏꯅꯔꯤ꯫ ꯃꯇꯥꯡ ꯃꯇꯝ ꯌꯦꯡꯅ ꯊꯕꯛ ꯇꯧꯕ ꯍꯩꯕꯒꯤ ꯈꯨꯗꯝ ꯀꯌꯥꯗꯨꯅ ꯃꯈꯣꯏꯅ ꯏꯁ ꯏꯟꯗꯤꯌꯥ ꯀꯧꯕ ꯀꯝꯄꯦꯅꯤ ꯑꯃ ꯂꯥꯛꯂꯒ ꯄꯥꯛ ꯆꯥꯎꯔꯕ ꯏꯟꯗꯤꯌꯥ ꯑꯁꯤꯕꯨ ꯏ ꯅꯥꯏ ꯇꯥꯟꯅꯗꯨꯅ ꯃꯆꯦꯠ ꯃꯊꯪ ꯄꯨꯟꯅ ꯄꯥꯏꯁꯤꯟꯗꯨꯅ ꯃꯈꯣꯏꯒꯤ ꯑꯣꯏꯕ ꯀꯩꯊꯦꯜ ꯑꯃ ꯏꯟꯗꯤꯌꯥ ꯑꯃꯁꯨꯡ ꯃ꯭ꯌꯥꯟꯃꯥꯔꯗ ꯎꯈꯤꯕ ꯑꯗꯨꯅꯤ꯫ ꯂꯩꯕꯥꯛ ꯉꯥꯛꯄ ꯑꯗꯨ ꯂꯤꯡꯂꯤꯕ ꯂꯩꯉꯥꯛ ꯑꯗꯨꯒꯤ ꯂꯨꯆꯤꯡꯕ ꯑꯣꯏꯔꯤꯕ ꯑꯗꯨ ꯅꯨꯄꯥ ꯅꯠꯇ꯭ꯔꯒꯅ ꯅꯨꯄꯤ ꯑꯃꯅ ꯍꯦꯛꯇ ꯑꯣꯏꯕ ꯌꯥꯏ꯫ ꯃꯄꯨꯛꯆꯦꯜ ꯁꯦꯡꯕ, ꯑꯆꯥꯟ ꯃꯤꯔꯥꯏ ꯅꯥꯏꯗꯅ ꯑꯩꯒꯤ ꯃꯤ, ꯃꯤꯒꯤ ꯃꯤ ꯍꯥꯏꯕ ꯌꯥꯗꯦ ꯍꯥꯏꯕ ꯑꯁꯤ ꯑꯦꯡꯒ꯭ꯂꯣ ꯃꯅꯤꯄꯨꯔ ꯋꯥꯔ ꯑꯁꯤꯅ ꯃꯌꯦꯛ ꯁꯦꯡꯅ ꯏꯔꯒ ꯂꯩꯔꯤ꯫ ꯀꯨꯝꯖꯥ 1891ꯒꯤ ꯂꯝꯗꯝ ꯑꯁꯤꯒꯤ ꯄꯨꯋꯥꯔꯤ ꯀꯥꯎꯕ ꯌꯥꯗꯅ ꯀꯣꯛꯄ ꯅꯥꯏꯗꯅ ꯂꯩꯍꯧꯔꯒꯗꯕ ꯗꯥꯛꯐꯝ ꯑꯃꯅꯤ꯫ ꯑꯦꯡꯒ꯭ꯂꯣ ꯃꯅꯤꯄꯨꯔ ꯋꯥꯔ ꯑꯁꯤꯅ ꯏꯁꯇꯦꯠ ꯑꯁꯤꯒꯤ ꯃꯤꯌꯥꯝꯗ ꯄꯤꯔꯤꯕ ꯄꯥꯎꯖꯦꯜ ꯑꯗꯨꯗꯤ ꯏꯆꯥ ꯃꯤꯆꯥ ꯌꯣꯡꯂꯩ ꯃꯤꯂꯩ ꯅꯥꯏꯒꯅꯨ ꯍꯥꯏꯕ ꯑꯃ, ꯑꯅꯤꯁꯨꯕꯗꯅ ꯃꯤꯈꯥ ꯄꯣꯟꯅ ꯍꯤꯡꯒꯗꯧꯕ ꯁꯔꯨꯛꯄꯨꯗꯤ ꯂꯝꯕꯥ ꯌꯥꯔꯣꯏ ꯈꯪꯅ ꯃꯥꯏꯔꯣꯡ ꯌꯥꯕꯒꯤ ꯃꯊꯧꯅꯥ ꯃꯔꯤꯡꯖꯦꯟ ꯑꯗꯨꯅꯤ꯫ ꯃꯤꯌꯥꯝꯅ ꯐꯥꯁꯤ ꯁꯪꯒꯥꯏꯗ ꯊꯧꯔꯤ ꯊꯨꯗꯨꯅ ꯍꯥꯠꯈꯤꯕ, ꯂꯥꯟꯐꯝꯗ ꯊꯋꯥꯏ ꯀꯠꯈꯤꯕ ꯑꯃꯗꯤ ꯑꯟꯗꯃꯥꯟ ꯅꯤꯀꯣꯕꯥꯔꯗ ꯂꯣꯏ ꯊꯥꯈꯤꯕ ꯑꯗꯨ ꯈꯛꯇꯅ ꯑꯦꯡꯒ꯭ꯂꯣ ꯃꯅꯤꯄꯨꯔ ꯋꯥꯔꯒꯤꯗꯃꯛꯇ ꯁꯤꯡꯊꯥꯕ ꯌꯥꯕ ꯂꯣꯏꯕ ꯌꯥꯗꯦ꯫ ꯅꯣꯡꯆꯨꯞ ꯂꯥꯏꯃꯇꯣꯟ ꯀꯁꯥꯔꯣꯝꯗꯒꯤ ꯂꯥꯛꯄ ꯕ꯭ꯔꯤꯇꯤꯁ ꯏꯟꯗꯤꯌꯥꯒꯤ ꯂꯥꯟꯐꯝ ꯑꯋꯥꯡ ꯀꯣꯍꯤꯃꯥꯔꯣꯝꯗꯒꯤ ꯂꯥꯛꯄ, ꯃꯌꯥꯡꯈꯥꯡꯗ ꯃꯥꯌꯣꯛꯅꯈꯤꯕ ꯕ꯭ꯔꯤꯇꯤꯁ ꯏꯟꯗꯤꯌꯥꯒꯤ ꯂꯥꯟꯐꯝ ꯑꯃꯁꯨꯡ ꯃ꯭ꯌꯥꯟꯃꯥꯔ ꯇꯨꯃꯨꯔꯣꯝꯗꯒꯤ ꯂꯥꯛꯄ ꯂꯥꯟꯐꯝ ꯈꯣꯡꯖꯣꯝ, ꯀꯛꯆꯤꯡꯒꯤ ꯃꯅꯥꯎꯁꯤꯡ, ꯊꯧꯕꯥꯜ ꯑꯊꯣꯛꯄꯝ ꯑꯃꯗꯤ ꯇꯦꯡꯅꯧꯄꯜꯒꯤ ꯃꯐꯝ ꯀꯌꯥꯒꯤ ꯂꯥꯟꯐꯝꯁꯤꯡ, ꯃꯁꯤꯗ ꯊꯋꯥꯏꯅ ꯄꯣꯟꯊꯥ ꯄꯤꯈ꯭ꯔꯕ ꯑꯊꯧꯕ ꯀꯌꯥ ꯑꯗꯨꯕꯨ ꯉꯁꯤꯒꯤ ꯁꯥꯒꯩꯒꯤ ꯅꯥꯇꯩꯒꯤ ꯍꯥꯏꯕ ꯂꯩꯇꯅ ꯃꯅꯤꯄꯨꯔꯤ ꯈꯨꯗꯤꯡꯃꯛꯅ ꯀꯣꯛ ꯅꯣꯟꯅ ꯍꯩꯀꯠ ꯂꯩꯀꯠꯄ ꯍꯥꯏꯕ ꯑꯁꯤ ꯃꯅꯤꯄꯨꯔꯤ ꯑꯃ ꯑꯣꯏꯅ ꯃꯁꯤꯒꯤ ꯇꯉꯥꯏ ꯐꯗꯕ ꯑꯗꯨ ꯊꯝꯖꯕꯅꯤ꯫ ꯂꯨꯆꯤꯡꯄꯨꯔꯦꯟ ꯑꯗꯨꯒꯤ ꯃꯇꯨꯡꯗ ꯃꯤꯑꯣꯏ ꯂꯤꯁꯤꯡ ꯀꯌꯥꯅ ꯃꯔꯩꯕꯥꯛ ꯃꯔꯝꯗꯝ ꯅꯨꯡꯁꯤꯗꯃꯛꯇ ꯄꯨꯟꯁꯤꯕꯨꯗꯤ ꯏꯔꯝꯗꯝ ꯏꯃꯥ ꯂꯩꯕꯥꯛꯅ ꯂꯨꯏ ꯍꯥꯏꯗꯨꯅ ꯊꯋꯥꯏꯅ ꯄꯣꯟꯊꯥ ꯄꯤꯈꯤꯕ ꯀꯌꯥ ꯑꯗꯨꯒꯤ ꯃꯤꯌꯥꯝꯗꯨ, ꯂꯥꯟꯃꯤꯁꯤꯡ ꯑꯗꯨ ꯑꯩꯈꯣꯏ ꯈꯨꯗꯤꯡꯃꯛꯅ ꯃꯈꯣꯏꯒꯤ ꯃꯐꯝꯗ ꯍꯩꯀꯠ ꯂꯩꯀꯠ ꯇꯝꯕ ꯉꯝꯖꯒꯦ꯫ ꯃꯥꯏꯀꯩ ꯑꯍꯨꯝꯒꯤ ꯁꯛꯇꯤ ꯂꯩꯔꯕ ꯕ꯭ꯔꯤꯇꯤꯁ ꯏꯟꯗꯤꯌꯥꯒꯤ
khongmi lanmi mayoknabada saruk yakiba ipusing idosing na ngamna maribakkidamakta saruk yakhiba ngaktani lanpham aduda thawai thakidaba kaishum sangda laikidaba Andaman Nicobar da loi thakidaba kaya amasu yauramgani lan yauriba khudimak asi ima leibakkidamakta ing kumja 1891 dasu mi masing kaya yamba oiramloi lanmi su yamba oiramloi adubu ima leibakkidamakta masing yamlaba British India gi mahi machum chaduna punsi hingliba kaya adugi thamoi aduda tariba lan adugi achum adan lepasu ngamlamloi makhoigumba kaya amaga loinana changsilakpa lanpham aduda Manipuri sing masing yamba yamdaba ima leibakna loi haiduna lan thengna khibani karigidamakta minai nai thang oiduna hingadobagi saru ima leibakkidamakta I katke thawai thage haiba thauna adu kanasu kaufam thokte kawbusu leiroi ining tau Surchandra Maharaj ki kangbu Kulachandra ki kangbu ani gi marakta sakthung manadaba phithung yaudaba sakti lanna sijinnaba taurakpa kaya adu gi thorakpa leibaki mapi mapa oiriba imung dagi jurakpana kumja 1891 da Manipur miyam sakti lairaba British India gi makhutta Irakna khibani Anglo Manipur war asina miyam da piriba paujel adudi leibak ngakpa matamda achan mirai naiba yade icha mecha yonglei melei naiba yade Anglo Manipur war gi sikhiba khudimak asinatana lan yaukhiba lanmi luchingbadagi khongmi phauba saruk yakhi ngasi haukhiba sahi gi megi tang ahum dagi chatharakiba thokaningdaba thodok oihaningdaba thawong kaya aduna misi mina mihat mi punna oihawraba lukhrabi kaya macha kainarabi mama kaya mana mamittagi sinthariba pirangi mamal khangna ngasi khungakliba state asigi pangan thauna leiraba aikhoigi ireicha singaduna ireibak asibu kandaba yade haiduna chongthurukliba asi khudimak asi punsisi miyamgini leibak asigidamaktani leikidrabasing lanpham masida amadi hojik ahing nunthin naidana saruk yaribi makoi sing asibu mikup nahum sing na ngak senduna ahing misen khanglibi khudimak asi leibak asigidamakta chongthuruklaba wasat wanomba yaudraba lanmi ngaktani makhoi khudimakki maming matha khudimak asi ningthijana record tawraga thamlaga makhoi khudimak asigi lamdam asigi maribak nusiba lanmini haina utpa mathau tai nakan namaromda Anglo Manipur war asibu April gi tang kulum doi natragana kun mangani haiduna ani thukli launari ngangnari yetnari masigi asengba adu nongmudi soidana khanglakhigani ining tau Surchandra Maharaj amadi Maharaj Kulachandra ani gi marakta khutpu naiba thawong aduna oihankiba lan adu 21 suba sahi sa asidasu lengakpu pamdaba singaduna lengakna loba warep adugi mayokta tongan ba mi hatpa yummai thaba mi gi mayum makai leramba mafum kaya amabu maghan takhanduna achumba kanano aranba kanano iphong na khanglabani landarakpa miyoi kaya ama Farsi sangaida thauri thudana hatpa hatkraba matung adwaida maram sade khanglaga taksi sonmagumna Tikendrajit pauna thangalbu Anglo Manipur warna awa maisa langkhiba adumak tahanbiganu khungakpi singi mafamda